ꯀꯣꯚꯤꯗ-19ꯒꯤ ꯆꯩꯊꯦꯡ ꯃꯔꯛꯇ ꯃꯤꯀꯨꯞ ꯑꯃꯇꯪ ꯃꯣꯃꯣꯟ ꯅꯣꯛꯄ ꯌꯥꯕ ꯄꯥꯎ ꯑꯃ ꯑꯣꯏꯅ 10ꯁꯨꯕ ꯗꯥꯗꯥ ꯁꯥꯍꯦꯕ ꯐꯥꯜꯀꯦ ꯐꯤꯂꯝ ꯐꯦꯁꯇꯤꯚꯦꯜ 2020ꯒꯤ ꯐꯜ ꯂꯥꯎꯊꯣꯛꯄꯗ ꯑꯖꯤꯠ ꯌꯨꯝꯅꯥꯝꯅ ꯗꯥꯏꯔꯦꯛꯁꯟ ꯄꯤꯕ, ꯕ꯭ꯔꯣꯖꯦꯟ ꯌꯨꯝꯅꯥꯝꯅ ꯄꯨꯊꯣꯛꯄ ꯁ꯭ꯀꯥꯏꯂꯥꯏꯟ ꯄꯤꯛꯆꯔ ꯏꯟꯗꯤꯌꯥꯒꯤ ꯐꯤꯆꯔ ꯐꯤꯂꯝ ꯑꯩꯈꯣꯏꯁꯤꯕꯨ ꯀꯅꯥꯅꯣꯅ ꯕꯦꯁ ꯐꯤꯂꯝ ꯇꯥꯈ꯭ꯔꯦ꯫ ꯍꯔꯥꯎ ꯅꯨꯡꯉꯥꯏꯕ ꯅꯤꯜ ꯈꯣꯡꯕꯒꯤ ꯊꯧꯔꯝ ꯑꯃꯠꯇ ꯌꯥꯎꯗꯅ ꯂꯣꯛꯗꯥꯎꯟꯒꯤ ꯀꯥꯡꯂꯣꯟ ꯉꯥꯛꯄ ꯑꯣꯏꯅ ꯐꯤꯂꯝ ꯐꯦꯁꯇꯤꯚꯦꯜ ꯑꯁꯤꯒꯤ ꯐꯜ ꯑꯗꯨ ꯐꯦꯁꯕꯨꯛꯇ ꯑꯣꯏꯅ ꯂꯥꯎꯊꯣꯛꯈꯤ꯫ ꯐꯤꯆꯔ ꯐꯤꯂꯝ ꯑꯁꯤ ꯏꯟꯗꯣ ꯃ꯭ꯌꯥꯟꯃꯥꯔ ꯕꯣꯔꯗꯔꯗ ꯃꯅꯤꯄꯨꯔꯒꯤ ꯂꯝꯈꯩ ꯅꯣꯡꯃ ꯅꯣꯡꯃꯒꯤ ꯃꯥꯡꯁꯤꯜꯂꯛꯄꯗ ꯇꯦꯡꯊꯥ ꯅꯥꯑꯣꯏꯕꯒꯤ ꯋꯥꯔꯤꯗ ꯌꯨꯝꯐꯝ ꯑꯣꯏꯕꯅꯤ꯫ ꯂꯩꯕꯥꯛ ꯑꯁꯤꯒꯤ ꯖꯝꯃꯨ ꯑꯦꯟ ꯀꯥꯁꯃꯤꯔ ꯂꯝꯗꯝꯗ ꯂꯝ ꯏꯟꯆꯤ 1 ꯃꯥꯡꯕꯒꯤ ꯋꯥꯍꯧꯗ ꯉꯥꯏꯍꯥꯛ ꯂꯩꯇꯅ ꯏꯟꯗꯤꯌꯥꯒ ꯄꯥꯀꯤꯁꯇꯥꯟꯒ ꯅꯣꯡꯃꯩ ꯀꯥꯞꯅꯔꯤ꯫ ꯑꯗꯨꯒ ꯃꯅꯤꯄꯨꯔꯒꯤ ꯉꯝꯈꯩ ꯑꯣꯏꯔꯤꯕ ꯏꯟꯗꯣ ꯃ꯭ꯌꯥꯟꯃꯥꯔ ꯄꯔꯤꯡꯗꯅ ꯍꯟꯅ ꯌꯦꯡꯕꯤꯗꯕꯒꯤ ꯋꯥꯔꯤꯅꯤ꯫ ꯋꯥꯔꯤ ꯑꯁꯤ ꯃꯌꯥꯡ ꯏꯝꯐꯥꯜꯗ ꯂꯩꯕ ꯅꯕꯀꯨꯃꯥꯔ ꯅꯣꯡꯃꯩꯀꯥꯄꯝꯒꯤ ꯑꯩꯈꯣꯏꯁꯤꯕꯨ ꯀꯅꯥꯅꯣ ꯍꯥꯏꯅ ꯃꯤꯡꯊꯣꯟꯕ ꯋꯥꯔꯤ ꯃꯆꯥꯒꯤ ꯂꯥꯏꯔꯤꯛꯇ ꯌꯨꯝꯐꯝ ꯑꯣꯏꯕꯅꯤ꯫ ꯐꯤꯂꯝ ꯑꯁꯤꯗ ꯃꯄꯨꯡ ꯑꯣꯏꯕ ꯁꯛꯇꯝ ꯂꯥꯡꯂꯤꯕꯤꯗꯤ ꯄꯣꯔꯣꯝꯄꯥꯠ ꯄꯥꯉꯜ ꯂꯩꯔꯛꯇꯒꯤ ꯈꯣꯏꯔꯣꯝ ꯁꯪꯒꯤꯇꯥ ꯑꯃꯁꯨꯡ ꯁꯛꯇꯝ ꯂꯥꯡꯂꯤꯕꯅ ꯇꯈꯦꯜꯗꯒꯤ ꯏꯔꯣꯝ ꯃꯪꯒꯤꯅꯤ꯫ ꯏꯔꯣꯝ ꯃꯪꯒꯤꯒꯤ ꯑꯣꯏꯅꯗꯤ ꯑꯩꯈꯣꯏꯁꯤꯕꯨ ꯀꯅꯥꯅꯣ ꯍꯥꯏꯔꯤꯕ ꯐꯤꯂꯝ ꯑꯁꯤꯅ ꯄꯨꯟꯁꯤꯒꯤ ꯑꯍꯥꯟꯕ ꯁꯛꯇꯝ ꯂꯥꯡꯕ ꯐꯤꯂꯝ ꯑꯣꯏꯔꯤ꯫ ꯃꯤꯅꯤꯠ 43 ꯁꯥꯡꯕ ꯐꯤꯂꯝ ꯑꯁꯤ ꯃꯅꯤꯄꯨꯔꯗꯁꯨ ꯌꯥꯝꯅ ꯄꯥꯝꯅꯕ ꯐꯤꯂꯝ ꯑꯣꯏꯈꯤ꯫ ꯃꯃꯥꯡ ꯆꯍꯤꯒꯤ ꯖꯨꯂꯥꯏ ꯊꯥꯗ ꯄꯨꯊꯣꯛꯈꯤꯕꯅꯤ꯫ ꯕꯦꯁ ꯐꯤꯂꯝ ꯖꯨꯔꯤ ꯑꯦꯋꯥꯔꯗꯅ ꯅꯣꯕꯦꯜ ꯄꯤꯁ ꯍꯥꯏꯅ ꯃꯤꯡꯊꯣꯟꯕ ꯐꯤꯂꯝ ꯑꯁꯤꯅ ꯐꯪꯈ꯭ꯔꯦ꯫ ꯕꯦꯁ ꯗꯣꯀꯨꯃꯦꯟꯇꯔꯤꯅ ꯁꯥꯕꯣꯔꯤ, ꯁꯥꯒꯥ ꯑꯣꯐ ꯑꯦꯟ ꯑꯥꯏꯀꯣꯟꯅ ꯇꯥꯔꯦ꯫ ꯕꯦꯁ ꯗꯣꯀꯨꯃꯦꯟꯇꯔꯤ ꯖꯨꯔꯤꯅ ꯁꯥꯃꯣꯁ, The Faces of Our Border ꯍꯥꯏꯕꯁꯤꯅ ꯇꯥꯈ꯭ꯔꯦ꯫ ꯕꯦꯁ ꯑꯦꯅꯤꯃꯦꯁꯟꯒꯤ ꯑꯦꯋꯥꯔꯗꯅ ꯔꯨꯗ꯭ꯔ, The Rise of King Pharaohꯅ ꯐꯪꯈ꯭ꯔꯦ꯫ ꯕꯦꯁ ꯑꯦꯅꯤꯃꯦꯁꯟ ꯖꯨꯔꯤꯅ ꯖꯤꯟꯖꯔꯁ ꯇꯦꯜ, ꯕꯦꯁ ꯗꯤꯔꯦꯛꯇꯔꯒꯤ ꯑꯦꯋꯥꯔꯗꯅ ꯒ꯭ꯂꯣꯔꯤꯌꯁ ꯗꯦꯊ, ꯕꯦꯁ ꯗꯦꯕꯨꯠ ꯗꯤꯔꯦꯛꯇꯔꯅ ꯃꯅꯥꯔꯨꯞ, ꯔꯤꯐ꯭ꯂꯦꯛꯁꯟ ꯑꯣꯐ ꯃꯥꯏꯅ ꯇꯥꯔꯦ꯫ ꯕꯦꯁ ꯗꯤꯔꯦꯛꯇꯔ ꯗꯣꯀꯨꯃꯦꯟꯇꯔꯤꯒꯤ ꯑꯦꯋꯥꯔꯗꯅ The Dalai Lama Scientist, Best Screenplay Writer ꯑꯣꯒꯁꯇꯣ ꯁꯦꯕꯥꯒꯤ ꯃꯅꯥꯅ ꯇꯥꯏꯁ ꯑꯦꯟ ꯇꯥꯏꯅꯦꯅ ꯇꯥꯈ꯭ꯔꯦ꯫ ꯆꯍꯤ ꯑꯁꯤꯒꯤ ꯑꯣꯏꯅ ꯕꯦꯁ ꯁ꯭ꯀ꯭ꯔꯤꯟꯄ꯭ꯂꯦ ꯗꯣꯀꯨꯃꯦꯟꯇꯔꯤ ꯗ ꯃꯣꯁꯂꯦ ꯐꯤꯂꯝꯅ ꯇꯥꯔꯦ꯫ ꯕꯦꯁ ꯁꯤꯅꯦꯃꯥꯇꯣꯒ꯭ꯔꯥꯐꯤꯅ ꯃꯅꯥꯔꯨꯞꯄ, Reflection of Mind, Best Cinematography Documentaryꯅ ꯁꯥꯕꯣꯔꯤ, ꯁꯥꯒꯥ ꯑꯣꯐ ꯑꯦꯟ ꯑꯥꯏꯀꯣꯟꯅ ꯇꯥꯔꯦ ꯍꯥꯏꯔꯤ꯫